ꯄꯣꯛ ꯆꯪꯉꯝꯗꯕꯤꯒꯤ ꯆꯤꯡꯊꯛ ꯍꯥꯏꯇꯥꯔꯦ ꯗꯣꯂꯥꯏ ꯄꯥꯕ ꯆꯤꯡꯒꯤ ꯃꯊꯛꯇ ꯑꯩꯈꯣꯏꯒꯤ ꯍꯟꯗꯛ ꯅꯧꯅ ꯑꯩꯈꯣꯏꯒꯤ ꯋꯥꯇꯔ ꯁꯄ꯭ꯂꯥꯏ ꯁꯥꯕꯅꯦꯕꯀꯣ. ꯑꯗꯣ ꯁꯨꯝ ꯀꯥꯔꯨꯁꯤ ꯌꯦꯡꯉꯨꯁꯦꯅ ꯂꯥꯛꯄꯅꯦ ꯏꯆꯥꯅꯤꯄꯥ ꯑꯩꯈꯣꯏꯅꯤ. ꯌꯥꯝ ꯐꯖꯩꯌꯦ ꯃꯐꯝꯁꯦ. ꯍꯥꯏꯐꯝ ꯈꯪꯗꯅ ꯐꯖꯩ ꯃꯐꯝꯁꯦ. ꯌꯥꯝꯅ ꯅꯥꯏꯁ ꯑꯣꯏꯌꯦ. ꯑꯗꯨꯒ ꯅꯨꯡꯁꯥ ꯃꯉꯥꯟꯁꯤꯅ ꯌꯥꯝꯅ ꯁꯦꯡꯕꯁꯨ ꯉꯝꯗ꯭ꯔꯦ ꯚꯤꯗꯤꯑꯣꯁꯦ. ꯌꯥꯝ ꯐꯖꯕꯩ ꯋꯥꯅꯤ. ꯅꯨꯡꯁꯤꯠꯁꯨ ꯍꯥꯏꯅꯤꯡꯉꯥꯏ ꯂꯩꯇꯅ ꯐꯖꯅ ꯁꯤꯠꯂꯦ ꯖꯒꯥꯁꯤ. ꯌꯥꯝ ꯅꯨꯡꯉꯥꯏꯌꯦ ꯏꯪꯉꯦ. ꯄꯣꯛ ꯆꯪꯉꯝꯗꯕꯤꯒꯤ ꯚꯤꯂꯦꯖ ꯌꯦꯡꯃꯤꯟꯅꯁꯦ ꯁꯣꯝꯗ ꯂꯩꯔꯦ. Sila nung lengoy tare. Sila water supply share. Sila ulu punjuna koi sangam de village ne. Sila nadu uthe. Tenang mudah ya. Lalu yang nak buka panasnya uisina.